Sana Khongnang Manipuri Story gi Maikaidagi tabiribasingbu Yengkhom Bizyana taram noksari ngasi mayamgi mafamda lanthoksagadoriba wari asi mamangda thadoksakraba tangoidagi yening hariba wari adugi tariat suba episode mayamgi mafamda lanthoksari wari asigi oina tariat suba episode asina aroibasu oijagani amadi mayamna channel asibu support tawbiyu hainasu haizari Mimi thamoi kaina kapli Ritana Mimi bu themjili Mimi nasado yam soktharali se tu oba nangna saksu chaw yade yumna chana ba tawse ngai hak leiraga Ritana Mimi bu mayumna thinbirami Mimi gi mama macha bu ngairi pisak masanupi bu ubada onthokna thamoi kaiba bedu oire Masanupi Mimi bu mathada chejet konjinduna hairei Imagi bema ngasi isagi maithongse yingbagi penba naidana thajagum ngalamba o ibema isadi mulamdai thangmoina khangan galambagum oira boire Mimi mamada yingduna hairei Ima nachabu hinglubagi kari kanaribage Nacha hiningdre ima Rita so mama machagi mataududa yengba ngamdre punna kapminai Mama na harai Imhagi bema hingadabani karigi thauna halli naha maitai nupini saram chatpa mahaktugi nimit soidana lakini Rita so maraktuda yaurai aduni ima Mimi nang phattaba wakan khanba yade se to nasado yam warani ba Mimi mama da yengduna harai lekha tarabi ijat yaudabi nachabu thauna hapiyo ima Mama na harai Imagi bema karigi aduk sonthari bano isa lekha tadiye Lohongbagi numi naksilakpaga Mimigi thokliba thawdoksi so lekaida tanaba yawnarami Maunaha ama ni changlai Maunaha ama na hairei Inama karino tariba ngangnaribasibo As khangjeda Hawjik matamgi nupasingse Mimigi mama pisak na hairei Khangjida ibema Isagi laibakse thinasu tamlamkhraboire Aihakda nahan muki mapokta kanada karira lubano Mapokse onthokna thiramkhre Maunaha aduna hairei Inama hijing posu kuiram laroi Pisak na kumi Kuidre lakniba tang tara sidani Mauna haduna mo harai Oh Ado inama na hairamba Kangkhan mumpak pida purak labani Khalawro inama Pisak na kumay Ngay ko'y bema Potsingdo ko nakhalage Ay adum hairak lagi ko Mauna haduna harai Hoy inama Maunaha makoido machinda sonai Nungaitida kamai tawni khangdreda ngangna duna chatkre Rita mathawai wana haijarai As haujiki mausingdo lekaida amu wawa launarani Ekhoidi makoi changaina khangawdredana Mimina mathamoi sokna harai Rita Maibu phina kuptuna kayang koina thamba yaroni Omduna thambada hena maisa phagnabani Mayek sengna chatkibana phatrani Rita Maduna aigi tungi punsidasu yaifaganida Rita na harai Hoise aisu chatkarge
ꯐꯒꯗꯧꯕꯗꯣ ꯇꯥꯟꯅꯔꯁꯤ ꯑꯉꯥꯡ ꯃꯆꯥꯁꯨ ꯂꯩꯍꯧꯔꯤꯕ ꯃꯤꯃꯤꯅ ꯈꯨꯝꯂꯛꯏ ꯍꯣꯏ ꯑꯉꯥꯡꯒ ꯂꯩꯍꯧꯕꯗꯣ ꯆꯠꯂꯣ ꯍꯌꯦꯡꯗꯣ ꯑꯩꯈꯣꯏꯗ ꯉꯥꯏꯍꯥꯛ ꯂꯥꯛꯎꯀꯣ ꯔꯤꯇꯥꯅ ꯍꯥꯏꯔꯛꯏ ꯍꯣꯏ ꯂꯥꯛꯀꯦ ꯆꯠꯂꯨꯈꯤꯒꯦꯀꯣ ꯏꯃꯥ ꯑꯩ ꯆꯠꯂꯨꯈꯤꯒꯦ ꯍꯌꯦꯡꯗꯣ ꯂꯥꯛꯑꯒꯦ ꯃꯃꯥꯅ ꯈꯨꯝꯃꯤ ꯍꯣꯏ ꯍꯣꯏ ꯍꯌꯦꯡꯗꯣ ꯁꯣꯏꯗꯅ ꯉꯟꯅ ꯍꯦꯛ ꯂꯥꯛꯑꯣ ꯔꯤꯇꯥ ꯃꯤꯃꯤꯅ ꯂꯥꯛꯎ ꯍꯥꯏꯕꯗꯨꯗ ꯉꯟꯅ ꯆꯠꯅꯕ ꯇꯧꯔꯤ ꯔꯤꯇꯥ ꯍꯣꯕꯦ ꯍꯣꯕꯦ ꯃꯤꯃꯤꯒꯤ ꯃꯅꯥꯛꯇꯤ ꯌꯧꯔꯦ ꯑꯗꯨꯒ ꯍꯥꯏꯔꯛꯏ ꯏꯕꯦꯝꯃ ꯑꯩꯗꯤ ꯉꯔꯥꯡ ꯇꯨꯝꯕꯒ ꯑꯝꯇ ꯌꯥꯗꯦ ꯅꯪꯅ ꯉꯟꯇꯥꯅ ꯂꯥꯛꯎ ꯍꯥꯏꯕꯗꯨꯗ ꯍꯣꯕꯦ ꯍꯣꯕꯦ ꯂꯥꯛꯂꯕꯅꯤ ꯑꯗꯣ ꯀꯔꯤ ꯇꯥꯟꯅꯁꯤꯒꯦ ꯀꯔꯤ ꯇꯧꯁꯤ ꯍꯥꯏꯕꯅꯣ ꯃꯤꯃꯤꯅ ꯈꯨꯝꯂꯛꯏ ꯅꯍꯥꯟꯒꯤ ꯎꯀꯤꯜꯗꯣ ꯎꯅꯔꯨꯁꯦ ꯃꯌꯨꯝꯗ ꯑꯝꯇ ꯆꯠꯂꯨꯁꯦ ꯔꯤꯇꯥꯅ ꯍꯥꯏꯔꯛꯏ ꯑꯣ ꯍꯣꯏ ꯆꯠꯂꯨꯁꯦ ꯑꯗꯣ ꯂꯣꯏꯁꯤꯜꯂꯛꯑꯣ ꯃꯤꯃꯤ ꯃꯥꯏꯊꯣꯡ ꯂꯥꯡꯁꯤꯟꯈꯤꯕ ꯈꯪꯍꯧꯗꯦ ꯔꯤꯇꯥ ꯑꯩꯅ ꯀꯔꯤ ꯑꯃꯨꯛ ꯁꯦꯠ ꯆꯥꯔꯨꯅꯤ ꯁꯨꯃꯥꯏꯅ ꯑꯗꯨꯝ ꯆꯠꯂꯗꯕꯅꯤ ꯔꯤꯇꯥꯅ ꯈꯨꯝꯃꯤ ꯍꯣꯏꯁꯦ ꯌꯥꯔꯦ ꯆꯠꯂꯁꯦ ꯏꯃꯥꯗꯤ ꯎꯗꯦ ꯀꯗꯥꯏ ꯂꯩꯒꯦ ꯏꯃꯥꯗ ꯍꯥꯏꯔꯝꯃꯣ ꯆꯠꯂꯁꯤ ꯃꯤꯃꯤꯅ ꯈꯨꯝꯃꯤ ꯀꯀꯥ ꯍꯣꯏꯗ ꯋꯥ ꯇꯥꯅꯕ ꯆꯠꯈꯤꯕꯅꯦ ꯅꯪ ꯂꯥꯛꯀꯅꯤ ꯊꯕꯛ ꯆꯠꯃꯤꯟꯅꯔꯨꯅꯤ ꯍꯥꯏꯈ꯭ꯔꯕꯅꯦ ꯔꯤꯇꯥꯅ ꯍꯥꯏꯔꯛꯏ ꯑꯣ ꯑꯗꯨꯗꯤ ꯆꯠꯂꯁꯦ ꯑꯩꯒꯤ ꯒꯥꯔꯤ ꯃꯆꯥ ꯄꯨꯔꯛꯄꯅꯦ ꯁꯤꯗ ꯑꯗꯨꯝ ꯆꯠꯂꯨꯔꯁꯦ ꯃꯤꯃꯤ ꯔꯤꯇꯥ ꯃꯃꯥꯡꯗꯁꯨ ꯎꯀꯤꯜ ꯁꯨꯟꯗꯔꯒꯤ ꯃꯅꯥꯛꯇ ꯂꯥꯛꯈ꯭ꯔꯕꯅꯤ ꯉꯁꯤꯁꯨ ꯃꯈꯣꯏ ꯑꯅꯤ ꯎꯀꯤꯜ ꯁꯨꯟꯗꯔꯒꯤ ꯃꯅꯥꯛꯇ ꯌꯧꯔꯛꯏ ꯁꯨꯟꯗꯔ ꯈꯕꯔ ꯄꯥꯗꯨꯅ ꯃꯪꯒꯣꯜꯗꯨꯗ ꯂꯩꯔꯝꯃꯤ ꯔꯤꯇꯥꯅ ꯍꯥꯏꯔꯛꯏ ꯇꯥꯃꯣ ꯑꯩꯈꯣꯏ ꯂꯥꯛꯆꯔꯤꯌꯦ ꯁꯨꯟꯗꯔ ꯌꯦꯡꯊꯣꯛꯂꯛꯏ ꯑꯦ ꯅꯈꯣꯏꯕꯨ ꯅꯣꯡꯃ ꯂꯥꯛꯂꯝꯕꯗꯨ ꯅꯠꯇ꯭ꯔꯅꯦ ꯑꯁ ꯀꯨꯏꯔꯕꯅꯤꯅꯦ ꯑꯩꯗꯤ ꯀꯥꯎꯕꯨ ꯀꯥꯎꯔꯦ ꯔꯤꯇꯥꯅ ꯈꯨꯝꯃꯤ ꯃꯥꯅꯤ ꯇꯥꯃꯣ ꯑꯩꯈꯣꯏ ꯅꯣꯡꯃ ꯂꯥꯛꯂꯝꯕꯗꯨꯅꯤ ꯇꯥꯃꯣꯗ ꯇꯥꯟꯅꯗꯕ ꯌꯥꯗ꯭ꯔꯕ ꯑꯃ ꯂꯩꯔꯕ ꯑꯗꯨꯒꯤ ꯊꯥꯅꯖꯕ ꯂꯥꯛꯆꯕꯅꯤ ꯁꯨꯟꯗꯔꯅ ꯈꯨꯝꯃꯤ ꯑꯣ ꯀꯥꯈꯠꯂꯣ ꯀꯥꯈꯠꯂꯣ ꯇꯥꯟꯅꯁꯤ ꯅꯈꯣꯏꯒꯤ ꯃꯇꯦꯡ ꯄꯥꯡꯅꯕꯅꯤꯅꯦ ꯑꯩꯈꯣꯏ ꯂꯩꯔꯤꯕꯁꯦ ꯔꯤꯇꯥꯅ ꯍꯥꯏꯔꯛꯏ ꯇꯥꯃꯣ ꯁꯨꯝꯗꯧꯕꯅꯤ ꯑꯩꯈꯣꯏꯒꯤ ꯏꯃꯥꯟꯅꯕꯤꯁꯤꯒꯤ ꯅꯣꯡꯃ ꯂꯥꯛꯂꯝꯕꯗꯣ ꯃꯤꯃꯤ ꯅꯤꯡꯁꯤꯡꯕꯤꯔꯤꯀꯣ ꯁꯨꯟꯗꯔꯅ ꯍꯥꯏꯔꯛꯏ ꯍꯣꯏ ꯍꯥꯏꯐꯦꯠ ꯅꯤꯡꯁꯤꯡꯂꯛꯏ ꯑꯩꯗꯤ ꯀꯦꯁꯀꯤ ꯃꯇꯥꯡꯗ ꯃꯤ ꯂꯥꯛꯄ ꯂꯦꯞꯇꯕꯅꯤꯅ ꯍꯦꯛꯇ ꯀꯥꯎꯏ ꯍꯥꯏꯌꯨꯅꯦ ꯍꯥꯏꯌꯨꯅꯦ ꯀꯔꯤ ꯇꯥꯟꯅꯁꯤꯒꯦ ꯔꯤꯇꯥꯅ ꯈꯨꯝꯃꯤ ꯏꯃꯥꯟꯅꯕꯤꯁꯤꯒ ꯅꯨꯡꯁꯤꯅꯖꯕ ꯅꯨꯄꯥꯗꯨꯅ ꯏꯃꯥꯟꯅꯕꯤꯁꯦ ꯅꯝꯗ ꯏꯖꯠ ꯃꯥꯡꯍꯟꯕꯤꯔꯦ ꯃꯍꯥꯛꯄꯨ ꯃꯇꯤꯛ ꯆꯥꯕ ꯆꯩꯔꯥꯛ ꯄꯤꯕꯤꯌꯨ ꯍꯥꯏꯗꯅ ꯇꯥꯟꯅꯕ ꯂꯥꯛꯆꯕꯅꯤ ꯁꯨꯟꯗꯔ ꯀꯟꯅ ꯅꯣꯛꯂꯛꯏ ꯃꯃꯥꯡꯗ ꯃꯤꯃꯤꯅ ꯊꯥꯖꯅ ꯅꯨꯡꯁꯤꯅꯖꯕ ꯔꯣꯁꯟꯅ ꯑꯇꯣꯞꯄ ꯅꯨꯄꯤ ꯈꯪꯅꯈꯤꯕꯒꯤ ꯃꯇꯥꯡꯗ ꯃꯔꯝ ꯆꯥꯗꯅ ꯀꯦꯁ ꯄꯥꯟꯅꯅꯕ ꯇꯧꯈꯤꯕꯗꯨꯅꯔ ꯈꯪꯗꯦ ꯅꯣꯛꯄ ꯂꯦꯞꯇꯦ ꯉꯁꯤ ꯇꯥꯟꯅꯕ ꯂꯥꯛꯂꯤꯕ ꯋꯥꯔꯤꯁꯤꯒꯤꯗꯤ ꯃꯄꯨꯡ ꯐꯥꯅ ꯈꯪꯕ ꯅꯠꯇ꯭ꯔꯤ ꯀꯔꯤꯒꯤ ꯅꯣꯛꯂꯤꯕꯅꯣ ꯔꯤꯇꯥ ꯃꯤꯃꯤ ꯉꯛꯅ ꯌꯦꯡꯂꯤ ꯔꯤꯇꯥꯅ ꯍꯥꯏꯔꯛꯏ ꯇꯥꯃꯣ ꯋꯥꯔꯤꯁꯤꯕꯨ ꯀꯔꯤ ꯇꯧꯔꯒꯦ ꯁꯨꯟꯗꯔꯅ ꯍꯥꯏꯔꯛꯏ ꯅꯈꯣꯏ ꯋꯥꯔꯤꯁꯤꯗꯤ ꯃꯈꯣꯏ ꯑꯅꯤ ꯌꯨꯝꯕꯥꯟꯅꯔꯕꯗꯨꯗ ꯃꯥꯒꯤ ꯅꯨꯄꯤꯕꯨ ꯃꯥꯒꯤ ꯅꯨꯄꯥꯗꯨꯅ ꯑꯃꯨꯛ ꯏꯖꯠ ꯃꯥꯡꯍꯟꯕꯤꯔꯦ ꯍꯥꯏꯕꯒ ꯆꯞ ꯃꯥꯟꯅꯔꯦꯅꯦ ꯔꯤꯇꯥꯅ ꯍꯥꯏꯔꯛꯏ
Kaino, tamona takpirisibo. Makoy ani luhongduna yumban minarabagi wari natiye. Hana nungsinarambani. Aikoina mamangda lakjarambadida kainakrabani. Handak kuidringaisida lambida thengnabada namdaijan manganbirambani. Mimi hena khoidau saugatpadu oire. Machindasu soli. Warisi hana thanaba hotnadi. Kari nupanu khangdi. Mimina khangai hairai. Rita, oidau mandre. Masigi ukinse mong matawi. Yamna nasungdi. Toklase. Chasilao. Rita so hairai. Hoini, tanaba hana hotnadimi. Niladawna. Makoy ani pok hawgatuna lai. Sumang mato nyawkiba khanghaude. Sundar na hairai. Ngai kone. Noibo. Tana kisine. Sundar lauduna lehawi. Nongma nini haukre. Khanghauba natte. Ngasi mimigi haijingpo numini. Tiliba miyamdo mimigi maramda murum pungangda ngangnay. Mimi mahaki haijingpo numini haijabai wani. Maithong maka lamde. Mapam lamdam thadok lamdal. Thokriba thawdok ningsinglubada thamoi puba ngamdre. Machi lepi. Mamana Rita-nadi mimigi matawdo uribani. Mayamna ngangnariba singdasu mimi tarai. Mamanabi singlakpada maithongdadi momonoi. Thamoi nungdadi kaplibani. Ngangnariba singdu tabada hena leitadre. Mamanabi Rita-gi manakta prap sangsilai. Aduga hairai. Rita, aigi maramda miyamsina ngangnari singsibu nang tadro. Rita mapi ira cheli. Taye. Makoy karasu aingonda hangambani. Mimi na hairai. Kari haina hangliba. Mimi phana khangbani khangbangambagi pangkai loiramali. Machi amada chansintuna kappi. Rita tawphong khangdre. Mayamga tinbaga Rita na themjili. Yarisi Mimi tuoba. Mimi na hairai. Makoyna hanglamniba wahangdudi aingonda haiba kari kaige. Rita na hairai. Hoi hageba. Makoyna hairiba. Nupa mayumdo nunga yaipaba matik saba imungni. Haijing potpudi puri haibabu. Nupisibu lobi khidra. Lohongbase kaidong mali asini. Mimi na hairai. Karigino nahangna madu haidopa kiribaba. Rita, nupi haibisidi padanam ngaktani. Khongpham mama hek soikibada. Hoi, ijat yaudraba lekha tarabi aibu. Luhongba ngamlaroi hairaklabasu karisu kaide. Mara leitaba mida maran sibadi nattedana. Ainasu pap jelabi haksangsina. Chamjaraba yaifaraba maaki seba tawbadi. Aigi pap nangsinba oina thukanida. Rita na hairai. Ngaikho adu yaunasu khalukino. Nupa mayumlunggi wamta tati. Paubudi loina tari phangli haibani. Makoygi watadana luhongba haidokpado langani. Warauba sauningbasina ataba auba khuding lana hekta ui haibaduni mimigi matawse. Rita-na haizaribasidi mahakna haidoragliba wahaiduda themjinba wahaini. Mimi ngaihak nontaduna tumin lay. Khangwa ngamdra mali. Mitlu pirangsu maning tamna sinthari. Aduga Rita-gi makhutuda tapai. Aduga hairai. Nangna hairibasi makoyna luhongba haidorakpa ngaikisi hairiro. Rita, aigi asingba
ꯇꯣꯛꯂꯁꯤ ꯍꯥꯏꯗꯣꯛꯄꯅ ꯆꯨꯝꯒꯅꯤ꯫ ꯔꯤꯇꯥꯅ ꯈꯨꯝꯃꯤ, ꯃꯤꯃꯤ ꯑꯗꯨꯒꯤ ꯋꯥ ꯅꯠꯇꯤꯌꯦ, ꯃꯗꯨꯁꯨ ꯍꯦꯛꯇ ꯌꯥꯕ ꯅꯠꯇꯦ꯫ ꯀꯔꯝꯕ ꯍꯥꯏꯕꯗꯣ ꯌꯦꯡꯈꯤꯁꯤ꯫ ꯃꯤꯃꯤꯅ ꯍꯥꯏꯔꯛꯏ, ꯑꯩꯗꯤ ꯂꯥꯏꯔꯕ ꯑꯗꯨꯒꯤ ꯃꯊꯛꯇ ꯏꯖꯠ ꯌꯥꯎꯗ꯭ꯔꯕꯤꯅꯤ꯫ ꯑꯩꯒꯤꯗꯤ ꯏꯃꯥ ꯑꯃꯗꯤ ꯅꯨꯡꯁꯤꯔꯕꯤ ꯏꯇꯥ ꯅꯈꯣꯏ ꯑꯅꯤ ꯈꯛꯇꯅꯤ꯫ ꯂꯨꯍꯣꯡꯕ ꯍꯥꯏꯗꯣꯛꯇꯨꯅ ꯂꯩꯀꯥꯏ ꯃꯃꯥꯡꯁꯤꯗ ꯍꯤꯡꯒꯗꯧꯔꯤꯕꯤ ꯑꯩꯒꯤ ꯄꯨꯟꯁꯤꯒꯤꯗꯃꯛ ꯅꯍꯥꯛꯅ ꯀꯔꯤ ꯇꯧꯕ ꯉꯝꯒꯅꯤ? ꯃꯤꯃꯤ ꯄꯦꯟꯗꯕꯅ ꯊꯜꯂꯤ꯫ ꯍꯩꯖꯤꯡꯄꯣꯠ ꯅꯨꯃꯤꯠꯁꯤꯒꯤ ꯄꯨꯛꯅꯤꯡ ꯈꯣꯏꯖꯪꯗꯦ, ꯑꯃꯠꯇ ꯆꯪꯗ꯭ꯔꯦ ꯍꯥꯏꯕꯗꯨꯅꯤ꯫ ꯔꯤꯇꯥꯅ ꯍꯥꯏꯔꯛꯏ, ꯃꯤꯃꯤ ꯋꯥꯍꯪꯇ ꯉꯥꯏꯔꯒꯗꯕ ꯃꯇꯝꯁꯤꯗ ꯅꯪꯒꯤ ꯋꯥꯍꯪꯗꯣ ꯑꯃꯨꯛ ꯃꯈꯥ ꯇꯥꯅ ꯍꯪꯂꯛꯂꯅꯨ꯫ ꯏꯃꯥꯁꯤ ꯌꯦꯡꯕ ꯉꯝꯗ꯭ꯔꯦ, ꯃꯃꯥꯏ ꯃꯃꯤꯠꯀꯁꯤ ꯃꯨꯁꯤꯟ ꯃꯨꯁꯤꯟꯈ꯭ꯔꯦ꯫ ꯅꯪꯕꯨ ꯎꯔꯒ ꯑꯃꯨꯛ ꯍꯦꯟꯅ ꯅꯨꯡꯉꯥꯏꯔꯣꯏꯕ꯫ ꯅꯪꯁꯨ ꯉꯥꯏꯍꯥꯛ ꯇꯨꯃꯤꯟ ꯂꯩꯔꯣꯕ꯫ ꯃꯤꯃꯤꯅ ꯈꯨꯝꯃꯤ, ꯑꯩꯕꯨ ꯁꯨꯝ ꯇꯨꯃꯤꯟ ꯂꯩꯔꯣ ꯍꯥꯏꯔꯣ? ꯍꯣꯏ ꯂꯩꯔꯒꯦ, ꯑꯩ ꯋꯥ ꯉꯥꯡꯂꯔꯣꯏ꯫ ꯃꯇꯝꯅ ꯀꯔꯤ ꯄꯨꯔꯛꯄ ꯌꯦꯡꯂꯒꯦ꯫ ꯔꯤꯇꯥꯅ ꯍꯥꯏꯔꯛꯏ, ꯃꯤꯃꯤ ꯃꯌꯥꯝꯁꯨ ꯂꯥꯛꯄ ꯇꯤꯟꯕ ꯍꯦꯜꯂꯛꯏ, ꯇꯣꯛꯑꯁꯤ, ꯑꯐꯕꯃꯛꯇ ꯂꯥꯛꯄ ꯑꯣꯏꯁꯅꯨ꯫ ꯍꯩꯖꯤꯡꯄꯣꯠ ꯂꯣꯏꯁꯤꯜꯂꯛꯏ, ꯅꯨꯃꯤꯗꯥꯡꯒꯤ ꯃꯇꯝꯅꯤ꯫ ꯃꯤꯃꯤ ꯄꯨꯛꯅꯤꯡꯗ ꯃꯋꯣꯟ ꯃꯋꯣꯟ ꯈꯟꯕ ꯂꯦꯞꯇꯦ꯫ ꯃꯤꯃꯤ ꯊꯃꯣꯏꯗ ꯄꯦꯟꯗꯕꯅ ꯁꯤꯡꯅꯕ ꯍꯦꯜꯂꯛꯏ꯫ ꯍꯩꯖꯤꯡꯄꯣꯠꯀꯤ ꯅꯨꯃꯤꯠ ꯅꯣꯡꯃ ꯍꯧꯈ꯭ꯔꯦ꯫ ꯃꯤꯃꯤ ꯔꯣꯁꯟꯗ ꯐꯣꯟ ꯇꯧꯔꯛꯏ꯫ ꯃꯤꯃꯤꯅ ꯀꯔꯤ ꯈꯜꯂꯒ ꯀꯔꯝꯕ ꯁꯛꯂꯣꯟꯗ ꯂꯥꯛꯀꯗꯧꯔꯤ ꯈꯪꯕ ꯉꯝꯗꯦ꯫ ꯔꯣꯁꯟ ꯏꯉꯛ ꯉꯛꯅ ꯐꯣꯟꯗꯣ ꯑꯣꯛꯈꯠꯂꯛꯏ꯫ ꯃꯤꯃꯤꯅ, ꯗꯥ ꯔꯣꯁꯟ, ꯅꯪꯕꯨ ꯀꯗꯥꯏ ꯂꯩꯒꯦ? ꯔꯣꯁꯟꯅ ꯈꯨꯝꯃꯤ, ꯃꯤꯃꯤ ꯏꯊꯥ ꯊꯥꯖꯗꯅ ꯑꯩ ꯌꯨꯝꯗ ꯂꯩꯌꯦ꯫ ꯃꯤꯃꯤꯅ ꯍꯥꯏꯔꯛꯏ, ꯗꯥ ꯔꯣꯁꯟ, ꯑꯩꯒꯤ ꯂꯨꯍꯣꯡꯕ ꯇꯥꯡ 10ꯗꯅꯤ꯫ ꯍꯩꯖꯤꯡꯄꯣꯠꯇꯤ ꯉꯔꯥꯡ ꯄꯨꯈ꯭ꯔꯦ꯫ ꯑꯩꯅ ꯄꯨꯟꯁꯤꯗ ꯈ꯭ꯋꯥꯏꯗꯒꯤ ꯅꯨꯡꯁꯤꯖꯈꯤꯕ ꯃꯤꯁꯛꯇꯤ ꯅꯍꯥꯛꯅꯤ꯫ ꯅꯍꯥꯛꯄꯨ ꯊꯥꯗꯣꯛꯇꯨꯅ ꯆꯠꯂꯅꯤ ꯈꯟꯕꯗ ꯑꯩ ꯍꯥꯏꯐꯝ ꯈꯪꯗꯅ ꯋꯥꯏ꯫ ꯔꯣꯁꯟꯅ ꯍꯥꯏꯔꯛꯏ, ꯃꯤꯃꯤ ꯑꯩꯒꯤ ꯄꯨꯟꯁꯤꯒꯤ ꯑꯍꯥꯟꯕ ꯅꯨꯡꯁꯤꯅꯈꯤꯕꯤ ꯅꯍꯥꯛꯄꯨ ꯀꯔꯝꯅ ꯀꯥꯎꯕ ꯉꯝꯒꯅꯤ? ꯑꯍꯦꯟꯕꯇꯕꯨ ꯄꯥꯝꯂꯨꯕ ꯑꯩꯒꯤ ꯊꯃꯣꯏꯁꯦ ꯉꯁꯤꯗꯤ ꯃꯈꯣꯟ ꯊꯣꯛꯅ ꯀꯞꯂꯛꯂꯦ꯫ ꯑꯩꯅ ꯅꯪꯕꯨ ꯃꯤꯔꯥꯏꯈꯤꯕ ꯄꯨꯝꯅꯃꯛꯇꯨꯒꯤ ꯆꯩꯅꯥꯅ ꯉꯁꯤꯗꯤ ꯈꯥꯡꯕ ꯉꯝꯂꯛꯇ꯭ꯔꯦ꯫ ꯃꯤꯃꯤꯅ ꯍꯥꯏꯔꯛꯏ, ꯍꯣꯏ, ꯑꯗꯣ ꯏꯃꯥꯈꯣꯏꯗꯤ ꯂꯩꯇ꯭ꯔꯣ? ꯔꯣꯁꯟꯅ ꯈꯨꯝꯃꯤ, ꯏꯃꯥꯈꯣꯏꯗꯤ ꯂꯩꯇꯦ꯫ ꯑꯩꯈꯣꯏ ꯏꯅꯦꯒꯤ ꯃꯆꯥꯅꯨꯄꯥ ꯂꯨꯍꯣꯡꯕꯒꯤ ꯆꯠꯈꯤ꯫ ꯀꯔꯤ ꯇꯧꯔꯒꯦ? ꯃꯤꯃꯤꯅ ꯈꯨꯝꯃꯤ, ꯑꯩꯒꯤ ꯉꯔꯥꯡ ꯍꯩꯖꯤꯡꯄꯣꯠꯀꯤ ꯑꯆꯥꯄꯣꯠ ꯈꯥꯛꯏ꯫ ꯗꯥ ꯔꯣꯁꯟꯒꯤ ꯊꯤꯜꯂꯛꯀꯦ ꯇꯧꯕꯅꯤ꯫ ꯏꯃꯥꯈꯣꯏ ꯄꯥꯕꯨꯡꯈꯣꯏꯁꯨ ꯄꯤꯖꯅꯤꯡꯕ ꯑꯗꯨꯒꯤꯅꯤ꯫ ꯔꯣꯁꯟ ꯀꯔꯤꯅꯣ ꯍꯥꯏꯕ ꯃꯁꯥꯗ ꯑꯉꯛꯄ ꯑꯃꯗꯤ ꯐꯥꯎꯔꯤ꯫ ꯐꯥꯎꯐꯝꯁꯨ ꯊꯣꯛꯏ, ꯊꯣꯛꯈ꯭ꯔꯤꯕ ꯊꯧꯗꯣꯛꯇꯨꯒ ꯍꯥꯏꯔꯨꯔꯕꯗꯤ꯫ ꯔꯣꯁꯟꯅ ꯍꯥꯏꯔꯛꯏ, ꯂꯨꯍꯣꯡꯒꯗꯧꯔꯕꯤ ꯍꯌꯦꯡ ꯍꯪꯆꯤꯠꯇ ꯉꯥꯏꯔꯕꯤ ꯅꯍꯥꯛꯅ ꯀꯔꯝꯅ ꯑꯩꯒꯤ ꯅꯥꯛꯇ ꯂꯥꯛꯀꯗꯧꯔꯤꯕꯅꯣ? ꯃꯤꯃꯤ ꯏꯇꯥ ꯇꯥꯗꯦ, ꯃꯥꯒꯤ ꯊꯣꯛꯄ ꯑꯗꯨꯝ ꯍꯥꯏ꯫ ꯅꯨꯡꯁꯤꯕ ꯍꯥꯏꯕꯁꯦ ꯅꯨꯡꯁꯤꯕꯅꯤ꯫ ꯅꯨꯡꯁꯤꯕꯒꯤꯗꯃꯛ ꯇꯧꯕ ꯉꯝꯗꯕ ꯂꯩꯇꯦ ꯍꯥꯏꯈꯤꯕꯗꯥꯏ꯫ ꯑꯩꯁꯨ ꯅꯪꯕꯨ ꯅꯨꯡꯁꯤꯕꯒꯤꯗꯃꯛ ꯇꯧꯕ ꯉꯝꯂꯣꯏꯗꯕ ꯂꯩꯇꯦ꯫ ꯃꯇꯝ ꯈꯔ ꯂꯥꯞꯊꯣꯛꯅꯔꯨꯔꯕꯁꯨ ꯗꯥ ꯔꯣꯁꯟ ꯑꯩꯕꯨꯁꯨ ꯅꯨꯡꯁꯤꯕꯤꯔꯛꯄ ꯊꯃꯣꯏꯁꯤꯅ ꯍꯥꯏꯅꯤꯡꯉꯥꯏ ꯂꯩꯇꯅ ꯄꯦꯟꯖꯩ꯫ ꯗꯥ ꯔꯣꯁꯟ, ꯅꯪꯒꯤ ꯁꯛꯇꯝ ꯑꯃꯨꯛꯇ ꯑꯣꯏꯔꯕꯁꯨ ꯎꯅꯤꯡꯏ꯫ ꯑꯩꯒꯤ ꯍꯩꯖꯤꯡꯄꯣꯠꯀꯤ
ꯑꯆꯥꯄꯣꯠ ꯆꯥꯔꯔꯣꯏ ꯍꯥꯏꯔꯤꯔꯣ? ꯔꯣꯁꯟꯅ ꯍꯥꯏꯔꯛꯏ꯫ ꯀꯞꯀꯅꯨ ꯃꯤꯃꯤ, ꯅꯪꯅ ꯀꯞꯄ ꯇꯥꯔꯒ ꯍꯦꯟꯅ ꯊꯃꯣꯏꯁꯦ ꯄꯨꯕ ꯉꯝꯗꯦ꯫ ꯅꯍꯥꯛ ꯅꯨꯡꯉꯥꯏꯅ ꯄꯥꯜꯂꯨꯀꯣ꯫ ꯃꯈꯣꯏ ꯑꯅꯤ ꯉꯥꯏꯍꯥꯛ ꯇꯨꯃꯤꯟ ꯂꯩꯅꯩ꯫ ꯔꯣꯁꯟ ꯍꯧꯈ꯭ꯔꯕꯁꯤꯡ ꯅꯤꯡꯁꯤꯡꯗꯨꯅ ꯃꯤꯠꯂꯨ ꯄꯤꯔꯥꯡ ꯃꯅꯤꯡ ꯇꯝꯅ ꯁꯤꯟꯊꯔꯛꯏ꯫ ꯔꯣꯁꯟꯅ ꯍꯥꯏꯔꯛꯏ꯫ ꯅꯍꯥꯛ ꯂꯥꯛꯀꯅꯤ ꯍꯥꯏꯔꯗꯤ ꯇꯨꯃꯤꯟꯅ ꯂꯥꯛꯑꯣ꯫ ꯃꯤꯅ ꯎꯔꯒ ꯄꯥꯎꯊꯣꯛꯄꯤꯈꯤꯅꯤ, ꯉꯥꯡꯅꯈꯤꯅꯤ꯫ ꯃꯤꯃꯤꯅ ꯈꯨꯝꯃꯛꯏ꯫ ꯍꯣꯏ, ꯑꯩ ꯌꯧꯔꯛꯅꯕ ꯇꯧꯔꯒꯦ꯫ ꯃꯤꯃꯤ ꯔꯣꯁꯟꯒꯤ ꯆꯥꯅꯕ ꯑꯆꯥꯄꯣꯠ ꯈꯔ ꯌꯣꯝꯗꯨꯅ ꯀꯅꯥꯃꯠꯇ ꯎꯗ꯭ꯔꯤꯉꯩ ꯇꯟꯖꯥ ꯌꯦꯡꯗꯨꯅ ꯃꯀꯣꯛ ꯈꯨꯝꯖꯤꯟꯗꯨꯅ ꯊꯣꯛꯂꯛꯏ꯫ ꯔꯤꯛꯁꯣ ꯑꯃ ꯐꯥꯔꯒ ꯂꯥꯛꯂꯦ꯫ ꯔꯣꯁꯟ ꯃꯤꯃꯤꯕꯨ ꯉꯥꯏꯗꯨꯅ ꯒꯦꯠ ꯃꯌꯥꯗꯨꯗ ꯂꯦꯞꯇꯨꯅ ꯂꯩꯔꯝꯃꯤ꯫ ꯔꯣꯁꯟ ꯅꯥꯛ ꯌꯦꯠ ꯍꯔꯥꯎ ꯍꯔꯥꯎ ꯌꯦꯡꯉꯤ, ꯑꯗꯨꯒ ꯍꯥꯏꯔꯛꯏ꯫ ꯃꯤꯃꯤ, ꯆꯪꯉꯣ, ꯏꯃꯨꯡꯗ ꯆꯪꯁꯦ꯫ ꯃꯤꯅ ꯎꯔꯒ ꯐꯖꯗꯦ꯫ ꯃꯈꯣꯏ ꯑꯅꯤ ꯏꯃꯨꯡꯗ ꯄ꯭ꯔꯞ ꯄ꯭ꯔꯞ ꯆꯪꯃꯤꯟꯅꯔꯛꯏ꯫ ꯔꯣꯁꯟꯅ ꯍꯥꯏꯔꯛꯏ꯫ ꯐꯝꯃꯣ꯫ ꯃꯤꯃꯤ, ꯑꯩ ꯅꯉꯣꯟꯗ ꯌꯥꯝꯅ ꯂꯥꯟꯈ꯭ꯔꯦ꯫ ꯃꯤꯃꯤꯅ ꯈꯨꯝꯂꯛꯏ꯫ ꯗꯥ ꯔꯣꯁꯟ, ꯑꯗꯨꯃꯥꯏꯅ ꯍꯥꯏꯒꯅꯨ꯫ ꯅꯍꯥꯛꯅ ꯑꯗꯨꯝꯅ ꯇꯧꯔꯕꯗꯤ ꯑꯩꯅ ꯀꯔꯝꯅ ꯅꯨꯡꯉꯥꯏꯅ ꯂꯩꯈꯤꯅꯤ? ꯔꯣꯁꯟꯅ ꯈꯨꯝꯃꯤ꯫ ꯏꯕꯥꯅꯤꯒꯤ ꯍꯧꯈ꯭ꯔꯕ ꯊꯧꯗꯣꯛꯁꯤꯡꯗꯣ ꯅꯤꯡꯁꯤꯡꯂꯒ ꯉꯔꯥꯡ ꯑꯍꯤꯡ ꯁꯨꯛꯇꯨꯝ ꯇꯨꯝꯗꯅ ꯅꯣꯡꯉꯥꯟꯈꯤꯕ ꯈꯪꯍꯧꯗꯦ꯫ ꯃꯤꯃꯤꯅ ꯍꯥꯏꯔꯛꯏ꯫ ꯄꯨꯝꯅꯃꯛꯁꯦ ꯏꯕꯥꯅꯤꯒꯤ ꯂꯥꯏꯕꯛꯇ ꯇꯝꯂꯝꯗꯕꯅꯅꯤ꯫ ꯄꯨꯝꯅꯃꯛꯁꯦ ꯃꯄꯨ ꯃꯥꯒꯤ ꯂꯤꯂꯥ ꯉꯥꯛꯇꯅꯤ꯫ ꯑꯗꯣ ꯑꯩꯅ ꯂꯥꯛꯂꯤꯁꯦ ꯌꯨꯝꯗ ꯀꯅꯥꯝꯇ ꯈꯪꯍꯧꯗꯦ꯫ ꯏꯃꯥ ꯍꯣꯏ ꯑꯩꯕꯨ ꯊꯤꯔꯝꯂꯅꯤ꯫ ꯁꯦ, ꯍꯩꯖꯤꯡꯄꯣꯠꯀꯤ ꯑꯆꯥꯄꯣꯠ꯫ ꯔꯣꯁꯟꯅ ꯅꯍꯥꯛ ꯊꯦꯡꯅꯤ ꯍꯥꯏꯔꯣ? ꯅꯪꯅ ꯄꯤꯖꯅꯤꯡꯅ ꯄꯨꯔꯛꯂꯤꯕ ꯑꯆꯥꯄꯣꯠꯁꯦ ꯁꯤꯃꯇꯪ ꯆꯥꯃꯤꯟꯅꯈꯤꯁꯦ꯫ ꯃꯤꯃꯤꯅ ꯈꯨꯝꯃꯤ꯫ ꯍꯣꯏ, ꯑꯩꯗꯤ ꯀꯌꯥ ꯆꯥꯅꯤꯡꯗ꯭ꯔꯦ꯫ ꯅꯪ ꯆꯥꯔꯣ, ꯃꯤꯅ ꯎꯔꯒ ꯐꯖꯔꯔꯣꯏ꯫ ꯔꯣꯁꯟꯅ ꯈꯨꯝꯃꯤ꯫ ꯔꯣꯁꯟ ꯑꯆꯥꯄꯣꯠꯇꯨꯕꯨ ꯆꯥꯕ ꯍꯧꯏ꯫ ꯔꯣꯁꯟꯅ ꯍꯥꯏꯔꯤ꯫ ꯌꯥꯝ ꯍꯥꯎꯏ꯫ ꯅꯪꯅ ꯄꯤꯖꯅꯤꯡꯅ ꯄꯨꯔꯛꯄꯅꯔ ꯈꯪꯗꯦ꯫ ꯃꯤꯃꯤ ꯃꯄꯤ ꯏꯔꯥꯆꯦꯟ ꯔꯣꯁꯟꯗ ꯃꯨꯟꯅ ꯌꯦꯡꯉꯤ, ꯑꯗꯨꯒ ꯍꯥꯏꯔꯛꯏ꯫ ꯌꯥꯝ ꯄꯤꯖꯅꯤꯡꯅ ꯄꯨꯔꯛꯄꯅꯦ꯫ ꯃꯤꯃꯤ ꯃꯄꯨꯛꯅꯤꯡꯗꯁꯨ ꯁꯣꯜꯂꯤ꯫ ꯑꯩꯅ ꯅꯐꯝꯗ ꯁꯣꯏꯈꯤꯕ, ꯂꯥꯟꯈꯤꯕ ꯌꯥꯎꯔꯁꯨ ꯉꯥꯛꯄꯤꯌꯨꯀꯣ꯫ ꯔꯣꯁꯟꯅ ꯍꯥꯏꯔꯤ꯫ ꯃꯤꯃꯤ, ꯏꯁꯤꯡ ꯈꯤꯇ ꯀꯟꯕꯤꯔꯛꯎꯕ? ꯑꯩꯒꯤ ꯄꯨꯛꯁꯦ ꯌꯥꯝꯅ ꯆꯥꯛꯄꯒꯨꯝ ꯇꯧꯏ꯫ ꯃꯤꯃꯤ ꯃꯣꯟꯗ꯭ꯔꯪ ꯑꯃꯗꯅꯤ, ꯃꯆꯤꯟꯗꯗꯤ ꯈꯨꯝꯃꯤ꯫ ꯍꯣꯏ, ꯀꯜꯂꯛꯀꯦ꯫ ꯄꯨꯛ ꯍꯧꯒꯠꯈꯤ꯫ ꯔꯣꯁꯟ ꯆꯤꯡꯅꯕ ꯑꯃꯗꯤ ꯐꯥꯎꯔꯦ꯫ ꯔꯣꯁꯟ ꯃꯤꯃꯤꯅ ꯏꯁꯤꯡ ꯄꯤꯔꯤꯕꯗꯨ ꯋꯥ ꯉꯥꯡꯕ ꯉꯝꯕꯣꯏ ꯉꯝꯗꯕꯣꯏ ꯃꯈꯨꯠꯇꯨ ꯍꯥꯏꯗꯨꯅ ꯍꯥꯏꯔꯤ꯫ ꯑꯩ ꯀꯩꯅꯣꯝꯃ ꯇꯧꯔꯦ꯫ ꯃꯤꯃꯤ, ꯅꯪꯒꯤ ꯑꯆꯥꯄꯣꯠꯁꯦ ꯆꯥꯔꯨꯕꯗꯒꯤ ꯄꯨꯛꯁꯦ ꯌꯥꯝ ꯆꯥꯛꯑꯦ꯫ ꯃꯤꯃꯤ ꯔꯣꯁꯟꯕꯨ ꯌꯦꯡꯗꯨꯅ ꯀꯞꯄꯤ꯫ ꯂꯨꯍꯣꯡꯒꯗꯕ ꯍꯌꯦꯡꯗ ꯉꯥꯏꯔꯕꯤ ꯅꯨꯄꯤ ꯑꯃꯅ ꯑꯁꯤꯒꯨꯝꯕ ꯇꯟꯖꯥꯗ ꯂꯥꯛꯂꯒ ꯑꯆꯥꯄꯣꯠ ꯄꯤꯖꯔꯝꯕ ꯍꯥꯏꯕꯁꯦ ꯑꯆꯝꯕ ꯑꯆꯥꯄꯣꯠ ꯑꯣꯏꯔꯝꯒꯅꯤ ꯈꯟꯕ꯭ꯔꯥ? ꯔꯣꯁꯟꯅ ꯍꯥꯏꯔꯛꯏ꯫ ꯑꯗꯨꯗꯤ ꯑꯩꯅ ꯆꯤꯡꯅꯔꯤꯕꯁꯦ ꯅꯍꯥꯛꯅ ꯑꯆꯥꯄꯣꯠꯁꯤꯗ ꯍꯥꯞꯆꯤꯜꯂꯦ꯫
Mimina khumi. Hugi mecha. Khangba wabra. Hingna siraba. Samaski minok may samarak sida. Tamoy nung da omduna chagliba aigi punsi sidi. Sikibana hena patra. Rosan Mimi na ngang nibado muna yengi. Mimi, nang na ipamda kumliba laman say. Matik charabani. Mimi, ay hamla uwari. Mimi, ay bu. Rosan lay may takta tado na layri. Wangang ba ngamdri. Mimi na haray. Ay salage. Nungay na utahuro. Darosan nang utahuro ko. Mimi Rosan bu yengduna makuta pariba phiduna mapi taitok maning handuna tholai. Mimi mayumda lakle. Asum nong mahokre. Rita Mimi gi manakta prap lai. Mimi su Rita na thonganda changlak ure. Kaino aduk yamna pinglai dubo. Rita na hare nangbu pawama tarabo. Mimi na kari pawno tadina. Rita na tami. Rosando magi kada matanta huzaduna siram yayi. Mimi ipapakali. Kanana harino. Rita na kumi. Chumlong adaba mali. Ekoi lekai dagi ini ama makoi lekai da panbane. Ini aduna tamlakbane. Mamaga mapaga na lohongba chalubani haibra. Aduda halakpada siduna liramena hai. Mimi simjin sajilaga harai. Mana huzari badubu karigini hage. Rita su khangda tarapa pauni. Huran bana makokta napi pa I haibaduni. Khangda saduna hangba wahangda yauksin kiba haibaduni. Rita na kobi. Khangdi da dudi. Mekhoi lekai na haina badadi. Mahakse noksin na badagi makubira lay badagi. Tauri oiramni haina yena hayi. Mimi ngahak tumilay. Machindu da hairi. Lekai sino achumbamta ngangnadi. Rita Mimi da ingangak nagyengi. Nakakangbra. Kaino nang nangangi dabo. Mimi na kumi. Laman kumning bagi wakanda. Ngaurabi ay na ikot magna. Hudo mapamda pizarabani. Rita tujung kiba kanghawdi. Mimi gi machildo miansili. Yare mado amuhana awarisi tuglasi. Mimi mitlu pirang lepa laitana sintarai. Rita na harai. Mimi nakilongba hayingni. Karino taurisipo. Mimi na kumi. Mani aigi longba hayingni. Matambana purakpa ahongba daw. Nang na yengo haikibadayne. Nang kaurabo Rita. Mase ahongbane. Rita haifam tokfam khangdre. Kaudi ay kaudi. Nasado yararoi. Hay luhunga dawribani. Kapano tobase. Aisu lambida tarakpadagi pause tamning mandana sanglakpani. Leawro ay chalagi. Mimi na harai. Ay tindoke. Rita tindorai.
Mimiꯒꯤ ꯃꯃꯥ ꯊꯣꯡꯒꯥꯜꯗꯒꯤ ꯆꯪꯂꯛꯏ. Mimi ꯃꯃꯥꯅ ꯍꯥꯏꯔꯛꯏ. ꯍꯩꯃꯥ, ꯏꯕꯦꯝꯃ, ꯅꯪ ꯂꯥꯛꯂꯝꯂꯤꯕꯔꯥ? ꯆꯠꯂꯗ꯭ꯔꯣ? ꯔꯤꯇꯥꯅ ꯈꯨꯝꯃꯤ. ꯍꯣꯏ ꯃꯥ, ꯆꯠꯂꯒꯦ. Mimiꯅ ꯍꯥꯏꯔꯛꯏ. ꯏꯃꯥ, ꯍꯌꯦꯡ ꯑꯩꯒꯤ ꯂꯨꯍꯣꯡꯕꯒꯤ ꯀꯔꯤꯁꯨ ꯊꯣꯏꯗꯣꯛꯄ ꯃꯈꯣꯏꯔꯣꯝꯒꯤ ꯀꯔꯤꯁꯨ ꯂꯩꯇ꯭ꯔꯦꯀꯣ? ꯃꯃꯥꯅ ꯈꯨꯝꯃꯤ. ꯂꯩꯇ꯭ꯔꯦ. ꯃꯆꯥꯒꯤ ꯃꯅꯥꯛꯇ ꯀꯨꯏꯅ ꯂꯩꯅꯤꯡꯗꯦ. ꯃꯆꯥꯅ ꯍꯪꯂꯛꯀꯗꯕ ꯋꯥꯍꯪ ꯃꯌꯥꯝꯗꯨ ꯈꯜꯂꯨꯕꯗ. Mimi ꯑꯃꯨꯛꯀꯁꯨ ꯍꯪꯉꯛꯏ. ꯏꯃꯥ, ꯍꯌꯦꯡꯒꯤ ꯂꯨꯍꯣꯡꯕ ꯁꯣꯏꯗ꯭ꯔꯦ ꯍꯥꯏꯕꯒꯤ ꯄꯥꯎ ꯑꯃꯇ ꯂꯥꯛꯇꯕ꯭ꯔꯥ? ꯃꯃꯥꯅ ꯈꯨꯝꯃꯤ. ꯁꯣꯏꯗ꯭ꯔꯦ, ꯂꯥꯛꯇꯦ. ꯁꯣꯟꯊꯥꯡꯅꯅ ꯍꯥꯏꯔꯝꯂꯒ ꯌꯦꯡꯂꯝꯗ ꯏꯃꯨꯡꯗ ꯆꯪꯈ꯭ꯔꯦ. ꯔꯤꯇꯥꯁꯨ ꯆꯠꯈ꯭ꯔꯦ. Mimi ꯃꯃꯥꯒꯤ ꯄꯥꯎꯈꯨꯝꯗꯨ ꯏꯄꯦꯟ ꯄꯦꯟꯗꯦ. Mimi ꯊꯣꯡꯒꯥꯜꯂꯣꯝꯗ ꯑꯁꯨꯝ ꯊꯣꯛꯂꯛꯏ. ꯃꯈꯣꯏꯒꯤ ꯍꯦꯛ ꯃꯅꯥꯛꯇ ꯂꯝꯄꯥꯛ ꯑꯃ ꯂꯩ. ꯂꯝꯄꯥꯛꯇꯨꯒꯤ ꯃꯈꯥꯔꯣꯝꯗ ꯎꯖꯥꯎ ꯑꯃ ꯍꯧꯏ. ꯃꯈꯣꯡꯗꯨꯗ ꯃꯊꯟꯇ ꯇꯨꯃꯤꯟ ꯐꯝꯃꯤ. ꯉꯥꯏꯍꯥꯛ ꯑꯁꯨꯝ ꯐꯝꯂꯤꯉꯩ Mimiꯒꯤ ꯇꯨꯡꯂꯣꯝꯗꯒꯤ ꯀꯅꯥꯅꯣ ꯑꯃ ꯃꯁꯥ ꯅꯣꯝꯗꯨꯅ ꯀꯧꯔꯛꯏ. ꯂꯩꯊꯣꯛꯄꯗ ꯁꯅꯥꯊꯣꯏ ꯂꯦꯞꯇꯨꯅ ꯂꯩꯔꯝꯃꯤ. ꯁꯅꯥꯊꯣꯏꯅ ꯍꯥꯏꯔꯛꯏ. Mimi, ꯅꯍꯥꯛ ꯃꯐꯝꯁꯤꯗ ꯀꯩꯗꯧꯔꯝꯃꯤꯅꯣ? ꯑꯩꯗꯤ ꯅꯪꯕꯨ ꯊꯤꯔꯨꯔꯤꯕꯅꯤ. Mimi ꯏꯉꯛꯉꯛꯏ. ꯀꯔꯤ ꯍꯥꯏꯔꯛꯀꯅꯤ ꯍꯥꯏꯕꯁꯨ ꯄꯥꯈꯠꯂꯤ. ꯁꯨꯝ ꯂꯩꯔꯝꯕꯅꯤ. Mimi ꯃꯤꯍꯨꯟ ꯈꯣꯡꯖꯦꯜ ꯌꯥꯡꯈꯠꯂꯛꯏ. ꯁꯅꯥꯊꯣꯏꯅ ꯍꯥꯏꯔꯛꯏ. ꯑꯩꯗꯤ ꯀꯗꯥꯏꯅꯣ ꯌꯧꯔꯨꯔꯕꯅꯤ. ꯍꯌꯦꯡꯗꯤ ꯏꯕꯥꯅꯤꯒꯤ ꯂꯨꯍꯣꯡꯕ ꯅꯨꯃꯤꯠꯅꯤ. ꯀꯔꯤꯒꯤꯅꯣ ꯅꯍꯥꯛꯅ ꯑꯁꯨꯝꯅ ꯃꯄꯥꯟ ꯊꯣꯛꯂꯤꯕꯕꯣ? ꯄꯨꯛꯆꯦꯜ ꯆꯥꯎꯕ ꯁꯅꯥꯊꯣꯏꯅꯤ. ꯃꯍꯥꯛ ꯂꯣꯏꯅ ꯈꯪꯂꯤꯕꯅꯤ. Mimi ꯁꯅꯥꯊꯣꯏꯕꯨ ꯅꯤꯡꯕ ꯀꯥꯏꯅ ꯌꯦꯡꯗꯨꯅ ꯃꯄꯤ ꯏꯔꯥ ꯆꯦꯜꯂꯤ. ꯍꯌꯦꯡ ꯑꯩꯒꯤ ꯂꯨꯍꯣꯡꯕ ꯅꯨꯃꯤꯠꯅꯤ ꯍꯥꯏꯕ, ꯑꯗꯨꯕꯨ ꯁꯣꯏꯗ꯭ꯔꯕ꯭ꯔꯣ? ꯁꯅꯥꯊꯣꯏ ꯃꯥꯏꯊꯣꯡꯗ ꯃꯣꯃꯣꯟ ꯅꯣꯛꯏ. ꯃꯣꯡ ꯍꯥꯗꯕ ꯂꯦꯝꯖꯕ ꯃꯇꯧꯅꯤ. ꯂꯨꯍꯣꯡꯕꯕꯨ ꯁꯣꯏꯅꯕ꯭ꯔꯣ? ꯆꯥꯎꯅ ꯍꯣꯡꯗꯣꯏꯅꯤ. ꯑꯩꯈꯣꯏ ꯏꯃꯥꯗꯤ ꯍꯌꯦꯡꯗꯒꯤ ꯏꯃꯧ ꯂꯥꯛꯑꯅꯤ ꯍꯔꯥꯎꯕꯅ ꯂꯣꯏꯍꯧꯔꯦ. Mimiꯅ ꯍꯥꯏꯔꯛꯏ. ꯗꯥ ꯁꯅꯥꯊꯣꯏ, ꯑꯩꯒꯤ ꯄꯥꯎ ꯇꯥꯏꯀꯣ? ꯁꯅꯥꯊꯣꯏꯅ ꯈꯨꯝꯃꯤ. ꯀꯔꯤꯒꯤ ꯇꯥꯗꯅꯤ? ꯃꯤꯄꯨꯝ ꯈꯨꯗꯤꯡ ꯅꯪꯒꯤ ꯋꯥꯔꯤ ꯉꯥꯛꯇꯅꯤ. ꯃꯐꯝ ꯈꯨꯗꯤꯡ ꯑꯩꯅ ꯆꯪꯂꯨꯕ ꯈꯨꯗꯤꯡ. ꯑꯣꯐꯤꯁꯇꯁꯨ ꯅꯪꯒꯤ ꯋꯥꯔꯤ ꯁꯥꯗꯕ ꯌꯥꯎꯗꯦ. Mimiꯒꯤ ꯃꯄꯤ ꯇꯩꯊꯣꯛꯄꯤꯗꯨꯅ ꯉꯥꯡꯂꯤ. ꯈ꯭ꯋꯥꯏꯗꯒꯤ ꯃꯔꯥꯏꯕꯛ ꯊꯤꯔꯕꯤ ꯅꯪꯕꯨ ꯑꯩꯒꯤ ꯑꯣꯏꯖꯕ ꯐꯪꯖꯕꯁꯦ. ꯑꯩꯒꯤꯗꯤ ꯈ꯭ꯋꯥꯏꯗꯒꯤ ꯂꯥꯏꯕꯛ ꯐꯕꯅꯤ. Mimiꯅ ꯍꯥꯏꯔꯛꯏ. ꯃꯤꯌꯥꯝꯅ ꯑꯩꯕꯨ ꯋꯥꯔꯤꯅꯔꯕ? ꯃꯐꯝ ꯈꯨꯗꯤꯡ ꯑꯩꯒꯤ ꯋꯥꯔꯤ ꯉꯥꯛꯇ. ꯑꯩꯒꯤ ꯄꯨꯟꯁꯤꯁꯤꯕꯨ. ꯁꯅꯥꯊꯣꯏꯅ ꯍꯥꯏꯔꯛꯏ. Mimi, ꯑꯐꯕꯅ ꯀꯨꯞꯅꯕ ꯍꯣꯠꯅꯒꯗꯕꯅꯤ. ꯃꯤꯒꯤ ꯃꯆꯤꯟ ꯃꯦꯟꯕ ꯉꯝꯂꯣꯏ. ꯉꯥꯡꯅꯅꯤꯡꯕ ꯃꯈꯩ ꯉꯥꯡꯅꯖꯁꯅꯨ. ꯅꯍꯥꯛ ꯂꯥꯟꯗꯦ ꯍꯥꯏꯕ ꯑꯩꯅ ꯈꯪꯂꯤꯕꯁꯤꯗꯤ ꯅꯪꯕꯨ ꯅꯨꯡꯉꯥꯏꯅ ꯊꯝꯒꯅꯤ. ꯅꯨꯄꯤ ꯑꯣꯏꯕꯤꯒꯤ ꯄꯨꯟꯁꯤꯁꯤꯡꯕꯨ ꯏꯀꯥꯏ ꯈꯨꯝꯅꯖꯩ. ꯅꯍꯥꯛꯄꯨ ꯁꯅꯥꯒꯤ ꯊꯝꯕꯥꯜꯒꯨꯝ ꯁꯥꯠꯍꯟꯒꯅꯤ. ꯏꯃꯥꯁꯨ ꯄꯥꯕꯨꯡꯁꯨ ꯅꯪꯒꯤ ꯄꯥꯎ ꯇꯥꯕꯗ ꯌꯥꯝꯅ ꯀꯞꯄꯤ. Mimi ꯁꯅꯥꯊꯣꯏꯒꯤ ꯋꯥꯍꯩꯁꯤꯡꯗꯨ ꯇꯥꯕꯗ ꯍꯦꯟꯅ ꯃꯄꯨꯛꯅꯤꯡ ꯅꯨꯡꯁꯤꯔꯛꯇꯨꯅ ꯀꯞꯄꯤ. ꯁꯅꯥꯊꯣꯏꯅ Mimiꯕꯨ ꯊꯦꯝꯃꯤ. ꯀꯞꯀꯅꯨ. ꯁꯦ, ꯇꯣꯛꯑꯣꯕ. ꯑꯃꯨꯛꯇ ꯅꯣꯛꯑꯣꯕ. ꯑꯩ ꯆꯠꯂꯒꯦ. ꯍꯌꯦꯡ ꯂꯨꯍꯣꯡꯕ ꯉꯟꯅ ꯂꯥꯛꯇꯣꯏꯅꯤ. ꯕꯣꯔꯅ ꯉꯟꯅ ꯂꯥꯛꯂꯗꯤ ꯅꯪꯁꯨ ꯑꯩꯈꯣꯏꯗ ꯉꯟꯅ ꯂꯥꯛꯑꯦꯗꯅ. ꯑꯗꯣ
ꯊꯦꯡꯅ ꯊꯤꯜꯂꯛꯑꯗꯤ ꯑꯩꯗꯤ ꯁꯥꯎꯗꯣꯏꯅꯤꯀꯣ꯫ ꯃꯤꯃꯤ ꯅꯣꯛꯐꯦꯠ ꯇꯧꯏ꯫ ꯁꯅꯥꯊꯣꯏꯒꯤ ꯋꯥꯍꯩꯗꯨꯗ ꯃꯤꯃꯤ ꯄꯦꯟꯕꯒꯤ ꯄꯟꯈꯩ ꯂꯩꯇ꯭ꯔꯦ꯫ ꯃꯆꯤꯟ ꯃꯆꯥꯗꯨꯅ ꯍꯥꯏꯔꯛꯏ, ꯇꯥꯏꯕꯪ ꯃꯤꯑꯣꯏ ꯑꯊꯣꯏꯕꯅꯤ ꯅꯍꯥꯛꯇꯤ, ꯑꯩꯒꯤ ꯏꯁꯣꯔꯅꯤ꯫ ꯇꯥꯏꯕꯪ ꯁꯦꯝꯕꯤꯕ ꯃꯄꯨꯅ ꯑꯩꯕꯨ ꯃꯄꯣ ꯑꯃ ꯄꯣꯛꯄꯤꯕꯒ ꯆꯞ ꯃꯥꯟꯅꯔꯦ꯫ ꯃꯄꯣꯛ ꯈꯨꯗꯤꯡꯗ ꯅꯍꯥꯛꯀꯤ ꯁꯦꯕꯥ ꯇꯧꯕ ꯐꯪꯍꯟꯕꯤꯌꯨ꯫ ꯁꯅꯥꯊꯣꯏꯅ ꯈꯨꯝꯃꯤ, ꯐꯪꯍꯟꯒꯅꯤ꯫ ꯅꯍꯥꯛꯇꯤ ꯑꯩꯇꯒꯤꯅꯤ꯫ ꯅꯍꯥꯛꯀꯤ ꯋꯥꯍꯩꯅ ꯑꯩꯕꯨ ꯄꯨꯡꯄꯦꯟ ꯍꯦꯛ ꯄꯦꯜꯍꯜꯂꯤ꯫ ꯑꯐꯕꯇ ꯑꯣꯏꯔꯒꯗꯕꯅꯤ ꯏꯕꯥꯅꯤꯒꯤ ꯄꯨꯟꯁꯤꯗ꯫